ꯃꯌꯥꯝ ꯄꯨꯝꯅꯃꯛꯄꯨ ꯑꯦꯇꯦꯁ ꯑꯣꯐ ꯃꯅꯤꯄꯨꯔ ꯁꯥꯟꯇꯤꯕꯂꯥ ꯈꯥꯏꯗꯦꯡꯒꯤ ꯕ꯭ꯂꯣꯛꯁꯤꯕꯨ ꯌꯦꯡꯕꯤꯔꯤꯕ ꯃꯅꯤꯄꯨꯔꯒꯤ ꯋꯥꯡꯃꯗ ꯂꯩꯕ ꯃꯅꯤꯄꯨꯔꯗ ꯂꯩꯕ ꯑꯩꯒꯤ ꯃꯔꯨꯞ ꯃꯄꯥꯡꯁꯤꯡ ꯏꯇꯥꯁꯤꯡ ꯏꯁꯨꯁꯤꯡ ꯏꯕꯨꯡ ꯏꯄ꯭ꯋꯥꯁꯤꯡ ꯄꯨꯝꯅꯃꯛꯄꯨ ꯑꯩꯍꯥꯛꯅ ꯑꯍꯥꯟꯕ ꯃꯛꯇꯗ ꯇꯔꯥꯝꯅ ꯑꯣꯛꯆꯔꯤ꯫ ꯍꯟꯗꯛ ꯁꯖꯤꯕꯨ ꯆꯩꯔꯥꯎꯕꯒꯤ ꯕ꯭ꯂꯣꯛꯁꯦ ꯍꯧꯖꯗ꯭ꯔꯤꯉꯩ ꯃꯃꯥꯡꯗ ꯑꯩꯍꯥꯛꯅ ꯆꯠꯆꯔꯨꯕ ꯑꯃꯗꯤ ꯁ꯭ꯄꯣꯔꯠꯅꯆꯤꯡꯕ ꯄ꯭ꯔꯥꯏꯖ ꯌꯦꯟꯊꯣꯛꯄꯒꯤ ꯅꯨꯃꯤꯠꯇ ꯑꯩꯈꯣꯏꯅ ꯑꯦꯟꯇꯔꯇꯦꯟꯃꯦꯟ ꯄ꯭ꯔꯣꯒ꯭ꯔꯥꯝ ꯌꯥꯎꯖꯕ ꯑꯃꯗꯤ ꯑꯊꯧꯕꯁꯤꯡꯒꯤ ꯆꯩꯔꯥꯎꯆꯤꯡꯗ ꯂꯩ ꯀꯠꯆꯔꯨꯕ ꯁꯨꯝꯕ ꯀꯌꯥꯒꯤ ꯐꯣꯇꯣ ꯈꯔꯗꯤ ꯑꯩ ꯊꯥꯒꯠꯆꯔꯕꯒꯤ ꯇꯨꯡꯗ ꯑꯩ ꯁꯖꯤꯕꯨ ꯆꯩꯔꯥꯎꯕꯒꯤ ꯊꯣꯡꯖꯕ ꯃꯊꯦꯜꯁꯤꯡ ꯂꯣꯏꯅꯅ ꯏꯆꯥꯅꯨꯄꯤꯒꯤ ꯃꯃꯥꯟꯅꯕꯤꯁꯤꯡꯁꯨ ꯁꯖꯤꯕꯨ ꯆꯩꯔꯥꯎꯕꯒꯤ ꯃꯊꯦꯜ ꯑꯩꯈꯣꯏ ꯆꯥꯅꯤꯡꯉꯤ ꯃꯃꯥꯅ ꯍꯥꯏꯔꯛꯄꯗ ꯃꯈꯣꯏꯁꯨ ꯂꯥꯛꯂꯝꯃꯤ꯫ ꯑꯗꯨꯒ ꯃꯈꯣꯏꯒꯤ ꯍꯩ ꯂꯩ ꯀ꯭ꯔꯦꯁꯟ ꯑꯅ ꯍꯥꯡꯖꯕ ꯒꯤꯐꯇꯤꯡ ꯀꯝꯄꯦꯅꯤ ꯑꯃ ꯂꯩ꯫ ꯑꯗꯨꯅ ꯑꯩꯈꯣꯏꯒꯤꯗꯃꯛꯇꯁꯨ ꯈꯨꯗꯣꯜꯄꯣꯠ ꯑꯃ ꯄꯤꯕꯤꯔꯝꯃꯤ꯫ ꯃꯁꯤꯒꯤꯗꯃꯛꯇꯁꯨ ꯏꯆꯥꯁꯤꯡꯅ ꯇꯧꯔꯨꯕ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯅ ꯃꯃꯥꯅ ꯍꯥꯏꯖꯔꯤ꯫ ꯑꯗꯨꯅ ꯃꯈꯥ ꯇꯥꯕ ꯑꯁꯤ ꯌꯦꯡꯃꯤꯟꯅꯔꯁꯤ꯫ Jai Pure!